롱 그래 콘 하지라다 친구를 잘라가 이마를 보내기부터 막이 타모시 가기 해봐 직지고 이마를 겁내게 자식까지 오는 이마를 나오고 왔니 이마 양강 캐노 삐가 떴마가 누피싱들이 로인 빵크봐 말봐 나가가 같은가가 소부도 감다버디 나는 소로가고 삐룩하래 너 юм도 난 юм도 문 그래봐 몰라가 징거는 상가가고 나기 지까지 술락도 끝낸디 나는 살라고지 뭐이 미탕그래 미탕그래 뭐 하지 나는 실리들 로이리 실리가 비비로뿐이 나는 사가 부실리 마지 나기 한마디 와 셰프 강디 마는 누가이대 하면 지금 로이는 맞아요 누가이대 와는 레이 와는 사바 짜닝은 얌진이 나 와는 거리다 거리 저거 또봐 나는 직 레이지 친이 누가이대 얌나 아코이주 얌 누가이대에 아두네 마팅 방고지 방범지 강답다 마팅디 방능아가 데 솜다 레이렌 할거데 아코이제 액단에 아코이 아래 레베 피론지 부통나가네 강에 누이 피론 암때 야옥다나 제 레이네 저 코이 강에바 아두기네바 알루샤라 라이네 아두니 유네 담부 아초가 피시는 꾸빠가 행 개불라 고집은 자가 까나나 홍남노 마네 아이 정도면 미는 당해요가 아이는 아빠한테 또 까리 오이겠니 마네 아침에 여기 다 모시들 빈둥새 와도 살아가고 롱가를 고안 비옥하니 얘가 차마 좀 너무 민을래요 그러가 아이는 미기 사진들 라이브지까지 놓아봐 아두나디 아이들 라이브지 비비와봐 매한나 호호호 아두 아코이 실락게 아코이기네 랑곤다 모이네 로이 훈도 오면 자기되나 ꯑꯩꯈꯣꯏꯅ ꯆꯦꯜꯂꯛꯏꯁꯦ ꯑꯋꯥꯠ ꯈꯨꯕꯥꯛꯇ ꯍꯥꯞꯄꯒ ꯆꯤꯡꯗ ꯆꯦꯜꯂꯤꯅꯦ ꯑꯩꯈꯣꯏꯁꯦ ꯑꯁꯣꯝꯗ ꯑꯩꯈꯣꯏ ꯃꯃꯥꯡꯗꯨꯒ ꯑꯩꯈꯣꯏꯒꯤ ꯏꯄꯥ ꯅꯨꯄꯥ ꯏꯌꯥꯝꯕꯩ ꯃꯆꯥꯒꯤꯅꯦ ꯒꯥꯔꯤ ꯃꯆꯥ ꯑꯃ ꯑꯦꯛꯇꯤꯚꯥ ꯑꯃ ꯕꯥꯏꯛ ꯑꯃ ꯃꯩ ꯊꯥꯒꯠꯂꯦ ꯃꯥꯅꯅꯦ ꯅꯦꯅꯦ ꯑꯩ ꯒꯥꯔꯤ ꯃꯩ ꯊꯥꯔꯦ ꯅꯦꯅꯦ ꯑꯩ ꯒꯥꯔꯤ ꯃꯩ ꯊꯥꯈ꯭ꯔꯦꯅ ꯀꯞꯄꯦꯕ ꯄꯥꯈꯪꯅꯦ ꯍꯥꯏꯕ ꯃꯆꯥ ꯂꯩꯔꯕ ꯃꯥꯅ ꯑꯩꯉꯣꯟꯗ ꯅꯦꯅꯦ ꯑꯩ ꯒꯥꯔꯤ ꯃꯩ ꯊꯥꯈ꯭ꯔꯦꯅ ꯀꯞꯄꯦꯕ ꯃꯥꯅ ꯀꯞꯄꯁꯦ ꯒꯥꯔꯤ ꯃꯩ ꯊꯥꯕꯗꯣ ꯍꯥꯟꯅ ꯑꯩꯈꯣꯏꯁꯦ ꯆꯦꯜꯂꯛꯏꯅꯦ ꯆꯦꯜꯂꯒ ꯄꯨꯂꯤꯁꯀꯤ ꯋꯥꯜ ꯃꯆꯥ ꯑꯃ ꯂꯩ ꯃꯣꯏ ꯃꯌꯥꯝꯅ ꯊꯨꯒꯥꯏꯔꯝꯃꯦ ꯑꯗꯨꯗ ꯆꯦꯜꯂꯒ ꯑꯩꯈꯣꯏ ꯂꯣꯠꯄꯅꯦ ꯑꯗꯨꯗ ꯄꯨꯂꯤꯁꯁꯨ ꯃꯣꯏꯒꯤ ꯃꯤ ꯉꯥꯛꯇꯅꯤ ꯑꯗꯣ ꯑꯩꯈꯣꯏ ꯃꯩꯇꯩ ꯃꯆꯥ ꯃꯁꯦꯟꯗꯤ ꯁꯤꯕ ꯌꯥꯗꯕꯅꯤꯅꯀꯣ ꯃꯥꯒꯤ ꯑꯩꯈꯣꯏꯒꯤ ꯃꯌꯥꯝ ꯁꯨꯃꯥꯏꯅ ꯂꯥꯟꯖꯦꯜꯂꯛꯏꯕꯁꯤꯡꯁꯦ ꯑꯩꯈꯣꯏꯒꯤ ꯂꯩꯐꯝ ꯆꯥꯐꯝ ꯑꯩꯈꯣꯏ ꯂꯩꯃꯤꯟꯅꯗꯕ ꯌꯥꯕ ꯅꯠꯇꯦ ꯑꯩꯈꯣꯏꯅ ꯇꯧꯔꯒ ꯑꯩꯈꯣꯏꯒꯤ ꯌꯨꯝꯗ ꯂꯩꯃꯤꯟꯅꯕ꯭ꯔꯥ ꯀꯩꯅꯣ ꯑꯗꯨꯒꯤ ꯑꯩꯈꯣꯏ ꯑꯄꯨꯟꯕ ꯎꯔꯤꯄꯣꯛ ꯅꯨꯄꯤ ꯂꯨꯞꯅꯁꯨ ꯑꯩꯈꯣꯏ ꯉꯝꯕ ꯃꯇꯦꯡ ꯄꯥꯡꯕ ꯌꯥꯕ ꯃꯇꯦꯡ ꯄꯥꯡꯖꯒꯦ ꯑꯩꯈꯣꯏꯅꯅꯦ ꯅꯣꯏꯒꯤ ꯌꯨꯝ ꯃꯨꯜꯍꯧꯕꯁꯤꯡꯁꯦ ꯁꯤꯒꯤꯁꯤꯒꯤ ꯐꯖꯅ ꯑꯩꯈꯣꯏꯅ ꯁꯤꯟꯅꯕ ꯇꯧꯔꯛꯀꯦ ꯑꯩꯈꯣꯏꯁꯨ ꯁꯤꯟꯅꯕ ꯇꯧꯖꯔꯛꯀꯦꯕ ꯑꯩꯈꯣꯏꯒꯤ ꯀꯃꯥꯏꯅ ꯀꯔꯤ ꯇꯧꯁꯤꯒꯦ ꯍꯥꯏꯕꯗꯣ ꯃꯌꯥꯝꯁꯦ ꯄꯦꯟꯗꯕ ꯂꯣꯏꯅ ꯐꯣꯡꯐꯣꯡꯅꯔꯦ ꯇꯧꯔꯤꯁꯦ ꯅꯪ ꯆꯍꯤ ꯀꯌꯥ ꯁꯨꯔꯒꯦ ꯅꯪꯒꯤ ꯁꯥꯏꯖꯀꯤ ꯐꯤꯔꯣꯜ ꯄꯨꯔꯛꯀꯦ ꯑꯗꯨꯏꯗꯤ ꯃꯥꯒꯤ ꯁꯥꯏꯖꯀꯤꯗꯤ ꯌꯥꯝ ꯌꯥꯎꯈꯤꯕꯅꯦꯕ 14 ꯆꯪꯉꯦ ꯑꯗꯨ ꯅꯪꯒꯤ ꯁꯥꯏꯖꯀꯤ ꯐꯤꯔꯣꯜ ꯄꯨꯔꯛꯀꯦ ꯑꯗꯨ ꯃꯥꯒꯤ ꯁꯥꯏꯖꯀꯤꯗꯤ ꯐꯤꯔꯣꯜꯗꯤ ꯌꯥꯝ ꯍꯥꯞꯈꯤꯕꯅꯦ ꯃꯥ ꯁꯥꯏꯖ ꯅꯨꯄꯤ ꯃꯆꯥ ꯑꯃꯁꯨ ꯌꯥꯎꯋꯦꯅ ꯅꯨꯄꯤ ꯃꯆꯥꯒꯤ ꯃꯥꯒꯤ ꯁꯥꯏꯖꯀꯤ ꯐꯤꯔꯣꯜ ꯍꯥꯞꯈꯤꯕꯅꯦ ꯑꯄꯤꯛꯄꯗꯣ ꯄꯨꯔꯅꯤ ꯃꯥꯒꯤ ꯑꯆꯥꯕ ꯂꯣꯏ ꯂꯩꯌꯦꯕ ꯂꯣꯏ ꯌꯥꯎꯋꯦꯕ ꯑꯩꯈꯣꯏꯒꯤ ꯑꯍꯟꯕ ꯃꯌꯥꯝꯁꯦ ꯂꯣꯏ ꯄꯨꯊꯣꯛꯅꯔꯦ ꯎꯄꯨ ꯃꯅꯨꯡꯗ ꯄꯪꯊꯤꯡꯗ ꯆꯤꯡꯊꯣꯛꯅꯔꯦ ꯂꯩꯀꯥꯏꯗꯣ ꯑꯗꯨꯅ ꯑꯩꯈꯣꯏ ꯂꯣꯏ ꯁꯦꯠꯆꯔꯒ ꯂꯣꯏꯅꯃꯛꯅꯦ ꯑꯩꯈꯣꯏꯅ ꯑꯗꯨ ꯂꯣꯏ ꯄꯣꯔꯛꯑꯕꯅꯦ ꯌꯥꯝ ꯅꯨꯡꯉꯥꯏꯇꯦ ꯇꯥꯕꯗ ꯑꯩꯈꯣꯏꯁꯨꯅꯦ ꯑꯍꯤꯡꯒ ꯇꯨꯝꯕ ꯖꯥꯠ ꯅꯠꯇꯦ ꯑꯩꯈꯣꯏꯁꯨ ꯁ꯭ꯋꯥꯏꯗ ꯑꯩꯈꯣꯏꯒꯤ ꯄ꯭ꯔꯁꯤꯗꯦꯟꯅꯦꯕ ꯑꯩꯈꯣꯏꯅ ꯎꯔꯤꯄꯣꯛꯁꯤꯅꯦ ꯎꯄꯨ ꯅꯨꯄꯤ ꯑꯄꯨꯟꯕ ꯂꯨꯞ ꯑꯅ ꯂꯩꯌꯦꯕ 94ꯅ ꯁꯥꯕꯗꯣ ꯑꯗꯨꯒꯤ ꯄ꯭ꯔꯁꯤꯗꯦꯟꯅꯦꯕꯀꯣ ꯃꯥꯗꯤ ꯃꯕꯨꯛꯁꯤꯡ ꯌꯥꯝ ꯆꯥꯎꯋꯦꯕ ꯃꯤꯅꯨꯡꯁꯤ ꯌꯥꯝ ꯂꯩꯌꯦꯕ ꯑꯗꯨꯅ ꯃꯥꯗꯤ ꯇꯨꯝꯕ ꯆꯥꯕ ꯆꯪꯗ꯭ꯔꯦꯕ ꯃꯌꯥꯝꯁꯤꯒꯤ ꯈꯟꯕꯗ ꯁꯜꯋꯥꯔ ꯑꯃꯁꯨ ꯍꯥꯞꯈꯤꯕꯅꯤ ꯏꯕꯦꯝ ꯆꯥꯕ ꯌꯥꯏ ꯀꯥꯡꯄꯣꯛꯄꯤꯗꯒꯤ ꯆꯦꯜꯂꯛꯄ ꯉꯥꯛꯇꯅꯤ ꯀꯨꯀꯤꯅ ꯂꯣꯏꯅ ꯌꯨꯝꯒ ꯂꯣꯏꯅ ꯃꯨꯟꯕꯤꯍꯧꯔꯕ ꯊꯃꯣꯏ ꯁꯣꯛꯄ ꯊꯧꯗꯣꯛ ꯉꯥꯛꯇꯅꯤ ꯊꯣꯛꯏꯁꯦ ꯂꯣꯏꯅ ꯃꯃꯤꯠꯇꯒꯤ ꯃꯄꯤ ꯇꯥꯟꯅꯗꯅ ꯇꯧꯔꯤꯁꯦ